ꯁꯤ ꯈꯤꯇꯪ ꯇꯩꯊꯣꯛꯄꯤꯒꯦꯁꯦ꯫ ꯐꯖꯗ꯭ꯔꯦꯍꯦ꯫ ꯑꯁ, ꯍꯣꯏ꯫ ꯃꯤꯔꯦꯝꯁꯥ꯫ ꯆꯥꯎꯕꯤ꯫ ꯃꯤꯔꯦꯝꯁꯥ꯫ ꯀꯩ ꯇꯥꯕꯣ? ꯑꯁ, ꯄꯥꯎ ꯅꯨꯡꯉꯥꯏꯕ ꯂꯩꯔꯦꯅꯦꯍꯦ꯫ ꯀꯔꯤ ꯄꯥꯎꯅꯣ ꯍꯥꯏꯁꯦ? ꯄꯥꯎ ꯅꯨꯡꯉꯥꯏꯕ ꯂꯩꯔꯦꯅꯦꯍꯦ꯫ ꯀꯔꯤ ꯄꯥꯎꯅꯣ ꯇꯥꯎꯕꯤ? ꯅꯨꯡꯉꯥꯏꯕꯅꯦꯃꯤ꯫ ꯑꯣ, ꯀꯔꯤ ꯅꯨꯡꯉꯥꯏꯕꯅꯣ ꯑꯗꯨꯗꯣ? ꯑꯗꯨ ꯀꯔꯤꯅꯣ ꯄꯥꯎꯗꯨꯕꯣ? ꯑꯃ ꯅꯨꯡꯉꯥꯏꯕꯅꯦ ꯍꯥꯏꯔꯒ ꯀꯩꯅꯣꯅꯦ? ꯃꯤꯔꯦꯝ ꯅꯣꯏꯗ ꯇꯝꯕ ꯌꯥꯕ ꯄꯥꯎ ꯅꯠꯇꯦꯅꯦ꯫ ꯑꯁ꯫ ꯇꯝꯃꯣ ꯍꯥꯏꯔꯣ? ꯇꯝꯃꯣ꯫ ꯑꯩꯈꯣꯏ ꯚꯤꯗꯤꯑꯣꯗꯣ꯫ ꯑꯩꯈꯣꯏ ꯚꯤꯗꯤꯑꯣꯗꯣ ꯍꯟꯗꯛ ꯈꯔ ꯅꯩꯔꯝꯅꯦ, ꯅꯩꯔꯝꯅꯦ ꯍꯟꯗꯛ꯫ ꯑꯩꯈꯣꯏ ꯚꯤꯗꯤꯑꯣꯗꯣ꯫ ꯀꯩꯅꯣ ꯀꯞꯄꯤ? ꯑꯩꯈꯣꯏ ꯚꯤꯗꯤꯑꯣꯗꯣ꯫ ꯀꯩꯅꯣ? ꯃꯥ ꯀꯞꯄꯤꯁꯦ ꯀꯩꯒꯤꯅꯣ? ꯑꯁ, ꯁꯣꯏꯗ꯭ꯔꯦ ꯃꯥꯏꯁꯦ꯫ ꯑꯩ ꯌꯥꯎꯕꯁꯤꯗ ꯍꯟꯗꯛ ꯑꯩꯈꯣꯏ ꯚꯤꯗꯤꯑꯣ ꯀꯅꯥꯝ ꯌꯦꯡꯉꯝꯃꯔꯣꯏ꯫ ꯑꯩꯈꯣꯏ ꯚꯤꯗꯤꯑꯣꯗꯣ꯫ ꯀꯩꯗꯧꯔꯕ ꯏꯇꯥꯎꯕꯤ? ꯚ꯭ꯌꯨ ꯈꯔ ꯆꯠꯂꯦ꯫ ꯑꯣ, ꯀꯔꯤ? ꯑꯩ ꯌꯥꯎꯕꯤ ꯑꯣꯏꯔꯝꯅꯤ, ꯑꯩ ꯌꯥꯎꯕꯤ ꯑꯣꯏꯔꯝꯅꯤ꯫ ꯑꯩ ꯈꯪꯉꯦ, ꯚ꯭ꯌꯨ ꯆꯠꯂꯝꯅꯤ ꯈꯪꯉꯦ ꯑꯩꯁꯨ꯫ ꯈꯪꯉꯕ? ꯚ꯭ꯌꯨ ꯈꯔ ꯆꯠꯂꯦ ꯍꯟꯗꯛꯇꯤ꯫ ꯑꯗꯨ ꯅꯪ ꯉꯁꯥꯏ ꯃꯤꯁꯇ ꯍꯥꯏꯕ ꯀꯩꯗꯧꯒꯦ? ꯑꯩꯁꯨ ꯈꯪꯉꯦꯕ, ꯑꯗꯣ ꯆꯠꯂꯝꯗꯧ ꯃꯥꯜꯂꯦ꯫ ꯑꯃꯨꯛ ꯍꯦꯟꯅ ꯆꯠꯅꯕꯀꯣ꯫ ꯀꯦꯃꯦꯔꯥ ꯑꯃ ꯂꯩꯁꯦ ꯇꯧꯕꯅꯦ꯫ ꯏꯁ, ꯌꯥꯏꯌꯦ ꯑꯗꯨꯗꯤ꯫ ꯀꯦꯃꯦꯔꯥ ꯑꯃ ꯂꯩꯔꯗꯤ꯫ ꯍꯣꯏ, ꯃꯌꯦꯛ ꯁꯦꯡꯗ꯭ꯔꯤꯁꯦ꯫ ꯐꯣꯟꯗꯅꯦꯕ ꯃꯌꯦꯛ ꯁꯦꯡꯗ꯭ꯔꯤꯁꯦ꯫ ꯀꯦꯃꯦꯔꯥ ꯑꯃ ꯂꯩꯁꯦꯕ꯫ ꯀꯦꯃꯦꯔꯥ ꯑꯃ ꯂꯩꯔꯨꯁꯦꯕ꯫ ꯌꯥꯏꯅꯦ ꯑꯗꯨꯗꯤ꯫ ꯌꯥꯏꯅꯦ ꯑꯗꯨ꯫ ꯁꯤꯗꯁꯨ ꯀꯦꯃꯦꯔꯥ ꯌꯥꯎꯔꯤꯁꯤꯗꯤ ꯚꯥꯏ꯫ ꯁꯤ ꯚꯥꯏ, ꯑꯗꯨ ꯀꯦꯃꯦꯔꯥꯗꯨ ꯅꯠꯇꯦꯕꯅꯦ꯫ ꯑꯗꯨꯅ ꯆꯦꯃꯦꯔꯥ꯫ ꯆꯦꯃꯦꯔꯥ꯫ ꯆꯦꯃꯦꯔꯥ ꯀꯧꯕ꯭ꯔꯣ? ꯑꯩꯈꯣꯏ ꯂꯩꯇ꯭ꯔꯤꯁꯦ ꯀꯦꯃꯦꯔꯥ꯫ ꯁꯦ, ꯂꯨꯍꯣꯡꯕꯗꯒ ꯃꯤꯅꯒ ꯁꯨꯃꯥꯏꯅ ꯌꯥꯟ ꯌꯥꯟ ꯆꯠꯅꯕꯗꯣ ꯈꯪꯕ꯭ꯔꯥ? ꯁꯨꯃꯥꯏꯅꯒ ꯆꯠꯄꯗꯣ ꯇꯦ ꯔꯦ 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 ꯔꯦ꯫ ꯏꯇꯥꯎꯕꯤ, ꯑꯗꯨꯗꯤ ꯁꯤꯁꯨ ꯁꯣꯝ ꯅꯥꯀꯟꯗ ꯂꯪ ꯑꯃ ꯀꯤꯁꯤꯜꯂꯅꯤ꯫ ꯁꯣꯝ ꯅꯥꯀꯟꯗ ꯂꯪ ꯑꯃ ꯀꯤꯁꯤꯜꯂꯅꯤ꯫ ꯑꯗꯩ ꯁꯤꯗ ꯑꯩ ꯉꯛꯇ ꯌꯥꯟꯕ ꯌꯥꯅꯤ꯫ ꯑꯗꯨꯗꯤ ꯐꯖꯅꯤ, ꯑꯩꯉꯣꯟꯗ ꯌꯥꯝ ꯆꯞ ꯆꯥꯅꯤ ꯁꯦ꯫ ꯑꯩ ꯈꯔ, ꯑꯩꯈꯣꯏ ꯀꯩ ꯍꯥꯏꯇꯥꯔꯦ, ꯆꯋꯥꯡ ꯋꯥꯡꯕꯅꯤꯀꯣ꯫ ꯂꯪ ꯑꯃ ꯌꯥꯜꯂ ꯅꯪ ꯁꯛꯇꯤ ꯊꯤꯌꯦ꯫ ꯁꯛ ꯀꯔꯤꯅꯣ ꯊꯤꯔꯗꯤ ꯌꯥꯟꯕꯗꯤ ꯌꯥꯏ ꯀꯩꯅꯣ꯫ ꯅꯣꯏ ꯉꯥꯡꯉꯤꯗꯣ ꯀꯩꯅꯣ? ꯀꯩꯅꯣ ꯌꯥꯜꯂꯤ? ꯄꯪꯉꯦ ꯑꯁꯦꯡꯕ ꯇꯧꯔꯤꯁꯦ꯫ ꯏꯁ, ꯐꯖꯗꯣꯏꯅꯦ ꯑꯩꯉꯣꯟꯗ ꯌꯥꯜꯂꯗꯤ ꯌꯦꯡꯉꯨ ꯇꯨ, ꯑꯗꯣ ꯐꯖꯔꯣꯏꯗ꯭ꯔꯣ? ꯀꯦꯃꯦꯔꯥꯗꯨꯗꯤꯀꯣ꯫ ꯑꯩꯈꯣꯏ ꯂꯥꯏꯁ꯭ꯔꯝ ꯀ꯭ꯂꯕꯇ ꯂꯩꯕꯁꯦ꯫ ꯑꯗꯩ ꯖꯨꯝ ꯇꯧꯔ ꯆꯤꯡꯁꯤꯜꯂꯀꯣ꯫ ꯑꯥꯗ ꯂꯩꯕꯁꯦ ꯑꯩꯈꯣꯏ ꯁꯤꯗ ꯀꯦꯃꯦꯔꯥꯁꯦ ꯅꯝ ꯌꯥꯗꯣꯏꯅꯦꯕ꯫ ꯁꯤꯗꯤ ꯌꯥꯝ ꯅꯝ ꯌꯥꯗꯣꯏꯅꯦ꯫ ꯆꯤꯡꯗꯣꯏꯅꯦꯕ꯫ ꯑꯗꯨꯗꯤ ꯐꯣꯟꯗꯨꯁꯨ ꯌꯥꯏꯅ꯫ ꯃꯥꯏꯁꯤ ꯌꯥꯕꯅꯦ ꯁꯤꯗꯤ꯫ ꯉꯥꯏꯍꯥꯛ ꯇꯧꯔꯤꯗꯨꯗꯤ, ꯏꯕꯥꯅꯤ ꯇꯧꯔꯤꯗꯨꯗꯤ꯫ ꯁꯦ, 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 ꯅꯠꯇꯦ ꯁꯦ꯫ ꯑꯃꯦꯔꯤꯀꯥꯐꯥꯎ ꯆꯤꯡ ꯌꯥꯗꯣꯏꯅꯦꯕꯅꯦ꯫ ꯁꯤꯁꯦ꯫ ꯑꯗꯨꯗꯤ ꯂꯥꯞꯃꯜꯂꯤꯗ꯫ ꯑꯦ, ꯂꯥꯞꯇꯦ, ꯂꯥꯞꯇꯦ, ꯌꯥꯗꯣꯔꯤꯕꯅꯦ꯫ ꯁꯔꯒꯔꯁꯦ꯫ ꯁꯤꯒ ꯆꯤꯡꯒ ꯆꯤꯡꯒꯀꯣ꯫ ꯂꯩꯆꯤꯟꯒꯁꯦ ꯐꯣꯇꯣ ꯀꯥꯞ ꯌꯥꯕꯤꯅꯦ꯫ ꯍꯩꯁ, ꯃꯥ ꯍꯥꯏꯁꯦ ꯑꯁꯦꯡꯕꯩꯔꯣ? ꯑꯁꯦꯡꯕꯩꯅꯦ꯫ ꯑꯁꯦꯡꯕꯩꯅꯦ ꯃꯤ ꯍꯥꯏꯁꯦ꯫ ꯑꯁ, ꯄꯥꯏꯁꯦ, ꯁꯤ ꯑꯩ ꯋꯥ ꯑꯃ ꯍꯥꯏꯒꯦꯁꯦ꯫ ꯁꯤ ꯑꯦꯔꯣꯄ꯭ꯂꯦꯟꯁꯦ ꯄꯥꯏꯔꯛꯄꯁꯦꯀꯣ, ꯖꯨꯝꯁꯦ ꯇꯧꯁꯤꯜꯂ ꯑꯦꯔꯣꯄ꯭ꯂꯦꯟꯒꯤ ꯃꯥꯒꯤ ꯊꯣꯡꯅꯥꯎꯁꯤꯗ ꯍꯧꯖꯤꯛ ꯀꯦꯃꯦꯔꯥ ꯃꯥꯏꯁꯦ ꯊꯦꯡꯉ ꯃꯤꯁꯦ ꯐꯣꯇꯣꯁꯦ ꯀꯥꯞꯄ ꯌꯥꯕꯤꯅꯦ ꯃꯣꯏꯒꯤꯁꯦ꯫ ꯑꯦꯔꯣꯄ꯭ꯂꯦꯟ ꯊꯣꯡꯅꯥꯎ ꯄꯥꯟꯕ꯭ꯔꯣ ꯍꯥꯏꯁꯦ? ꯄꯥꯜꯂꯦ꯫ ꯅꯪꯗꯤ ꯀꯃꯥꯏ ꯈꯪꯉꯤꯕ? ꯑꯩ ꯇꯣꯡꯉꯨꯔꯦ꯫ ꯀꯩ, ꯅꯪꯗꯤ ꯑꯦꯔꯣꯄ꯭ꯂꯦꯟꯗ ꯀꯥꯏ ꯇꯣꯡꯉꯨꯕ? ꯑꯗꯨꯅꯦ ꯍꯥꯏꯁꯦ꯫ ꯑꯁ, ꯅꯣꯏ ꯂꯋꯥꯏ ꯃꯆꯥ ꯑꯗꯨꯝ ꯇꯥꯖꯈ꯭ꯔꯦ ꯑꯗꯨ ꯅꯣꯏꯁꯦ꯫ ꯑꯁꯦꯡꯕ ꯂꯋꯥꯏ ꯃꯆꯥ ꯃꯥꯜꯂꯦ ꯅꯣꯏꯁꯦ ꯄꯨꯟꯕꯗ꯫ ꯂꯝꯗꯤ ꯄꯨꯜꯂꯤ ꯚꯥꯏ꯫ ꯄꯨꯜꯂꯤ ꯑꯗꯨ꯫ ꯑꯁ, ꯑꯩꯈꯣꯏ ꯃꯅꯨꯡ ꯈꯔ ꯆꯪꯗ꯭ꯔꯣ? ꯅꯣꯏꯅ ꯁꯣꯔꯣꯛ ꯃꯄꯥꯟꯗ꯫ ꯀꯔꯤꯅꯣ ꯅꯣꯏꯁꯤꯗꯤ? ꯑꯗꯨꯅ ꯑꯩꯈꯣꯏꯅ ꯂꯋꯥꯏ ꯃꯆꯥ꯫ ꯆꯦ, ꯑꯩ ꯑꯦꯔꯣꯄ꯭ꯂꯦꯟ ꯇꯣꯡꯕꯗꯣ ꯀꯥꯏ ꯆꯠꯄꯗ ꯇꯣꯡꯉꯤ ꯍꯥꯏꯔꯣ? ꯕꯖꯥꯔ ꯆꯠꯄꯗ ꯇꯣꯡꯉꯤꯕ꯫ ꯀꯔꯤ ꯅꯪ? ꯕꯖꯥꯔ ꯆꯠꯄꯗ ꯀꯃꯥꯏꯅ ꯑꯦꯔꯣꯄ꯭ꯂꯦꯟ ꯑꯣꯇꯣ ꯅꯠꯇ꯭ꯔꯣ ꯃꯥ ꯇꯣꯡꯉꯤꯗꯣ? ꯑꯦꯔꯥ, ꯑꯣꯇꯣꯅꯦ ꯅꯪ ꯇꯣꯡꯉꯤꯗꯣ꯫ ꯑꯣꯇꯣꯅꯦ, ꯑꯩ ꯂꯋꯥꯏ ꯃꯆꯥ, ꯂꯋꯥꯏ ꯃꯆꯥ ꯍꯥꯏꯁꯦ꯫ ꯑꯣꯇꯣꯁꯦ ꯀꯩꯅ ꯍꯧꯋꯦ? ꯀꯩ ꯍꯧꯒꯦ? ꯈꯪꯗꯦ꯫ ꯑꯦꯅ ꯍꯧꯗ꯭ꯔꯣ? ꯑꯦꯅ ꯍꯧꯕ꯭ꯔꯥ? ꯑꯣꯇꯣꯁꯦ ꯑꯦꯅ ꯍꯧꯗ꯭ꯔꯣ? ꯑꯦꯔꯣꯄ꯭ꯂꯦꯟꯁꯨ ꯑꯦꯅ ꯍꯧꯗ꯭ꯔꯣ? ꯍꯧꯏ꯫ ꯑꯗꯨꯏ ꯋꯥꯅꯤꯅꯦ꯫ ꯍꯦ, ꯐꯁꯨ ꯐꯠꯇꯁꯨ ꯑꯩꯁꯦ ꯁꯃꯨ ꯃꯈꯣꯡꯗ ꯐꯝꯃꯨꯔꯕꯅꯤ, ꯈꯪꯕ꯭ꯔꯥ? ꯑꯣꯚꯔꯕ꯭ꯔꯤꯖ ꯃꯊꯛꯇꯒ ꯂꯝꯖꯦꯟ ꯆꯦꯜꯂꯨꯔꯕꯅꯦ꯫ ꯈꯔ ꯇꯧꯔꯦ꯫ ꯃꯥꯏ ꯕꯦꯔꯥꯅꯤ꯫ ꯅꯣꯏꯅ ꯑꯩꯁꯦ ꯊꯧꯁꯥꯒꯤ ꯃꯤ ꯈꯜꯂ ꯃꯥꯜꯂꯦ꯫ ꯁꯥꯂꯥ, ꯂꯋꯥꯏ ꯃꯆꯥ ꯀꯦꯃꯦꯔꯥ ꯑꯝꯇ ꯂꯩꯕꯤ ꯋꯥꯔꯤ ꯁꯥꯟꯅꯁꯤ ꯇꯧꯕꯁꯤꯗ꯫ ꯏꯇꯥꯎꯕꯤ, ꯂꯩꯔꯁꯦ ꯑꯗꯨ ꯑꯩꯈꯣꯏ ꯆꯪꯉꯝꯃꯒꯦꯀꯣ꯫ ꯑꯦ, ꯅꯣꯏ ꯆꯪꯈꯤꯕ ꯌꯥꯔꯦ, ꯑꯩꯈꯣꯏ ꯆꯪꯉꯒꯦ꯫ ꯂꯋꯥꯏ ꯃꯆꯥ ꯀꯩꯅꯣ ꯑꯩꯈꯣꯏꯕꯨ? ꯉꯥꯏꯈꯣ꯫ ꯀꯦꯃꯦꯔꯥ ꯂꯩꯕ ꯍꯥꯏꯁꯦ ꯄꯩꯁꯥ ꯈꯔ ꯈꯥꯏꯒꯠꯅꯗꯣꯏꯅꯦꯕ꯫ ꯑꯩꯈꯣꯏꯒꯤ ꯌꯨꯇꯨꯕꯀꯤ ꯄꯩꯁꯥ ꯂꯥꯛꯄꯁꯦ꯫ ꯑꯣ, ꯑꯩ ꯂꯥꯛꯑꯦ, ꯑꯩ ꯂꯥꯛꯑꯦ, ꯑꯩ ꯂꯥꯛꯑꯦ꯫ ꯍꯜꯂꯣ? ꯑꯩ ꯂꯥꯛꯑꯦ, ꯑꯩ ꯂꯥꯛꯑꯦ꯫ ꯑꯗꯨꯃꯥꯏꯅ ꯇꯧꯔ ꯆꯪꯅꯒꯗꯤ ꯀꯃꯥꯏꯅ ꯇꯧꯗꯣꯔꯤꯒꯦ? ꯏꯇꯥꯎꯕꯤ꯫ ꯑꯗꯨꯃꯥꯏꯅ ꯇꯧꯔ ꯆꯪꯅꯒꯗꯤ ꯅꯠꯇꯦ, ꯌꯥꯔꯣꯏ꯫ ꯑꯩꯈꯣꯏ ꯃꯥ ꯐꯣꯟ ꯇꯧꯔꯛꯑꯦ꯫ ꯅꯣꯏ ꯃꯥꯅ ꯃꯇꯥꯡꯁꯤꯗ ꯃꯋꯥ ꯂꯧꯗꯦ ꯍꯥꯏꯕ꯭ꯔꯣ? ꯍꯥꯏꯗꯤ ꯑꯩꯁꯨꯀꯣ ꯁꯨꯃꯥꯏꯅ ꯇꯧꯔ ꯆꯪꯉꯒꯗꯤ ꯅꯣꯏ ꯀꯦꯃꯦꯔꯥꯁꯤ ꯂꯩ꯫ ꯍꯣꯏ, ꯅꯪ ꯁꯣꯝꯗ ꯂꯥꯛꯑꯣ꯫ ꯑꯦ, ꯆꯠꯂꯣ, ꯆꯠꯂꯣ꯫ ꯑꯣꯏꯗ ꯄꯥꯗ ꯇꯧꯒꯅꯨ꯫ ꯑꯣ, ꯆꯪꯉꯦ, ꯆꯪꯉꯦ, ꯃꯥ ꯆꯪꯉꯦ, ꯑꯩ ꯆꯪꯉꯦ꯫ ꯆꯪꯉꯛꯇ꯭ꯔꯤ, ꯆꯪꯉꯛꯇ꯭ꯔꯤ꯫ ꯆꯠꯂꯨ꯫ ꯑꯗꯨ ꯉꯥꯏꯈꯣ, ꯌꯥꯗꯦ, ꯇꯧꯁꯤꯟꯅꯩꯁꯤ ꯎꯕ꯭ꯔꯥ ꯁꯦ? ꯇꯧꯏ, ꯇꯧꯏ꯫ ꯐꯪꯒꯤꯔꯥ? ꯅꯪ ꯉꯥꯏꯈꯣ, ꯁꯤ ꯂꯥꯛꯑꯣ꯫ ꯉꯥꯏꯈꯣ, ꯑꯩ ꯀꯦꯃꯦꯔꯥꯅ ꯀꯧꯔꯤꯅꯦ꯫ ꯀꯥꯞꯄꯗꯤ ꯅꯁꯛꯀꯗꯣ ꯐꯖꯊꯣꯛꯇꯣꯏꯅꯦ, ꯅꯁꯛꯀꯗꯣ ꯐꯖꯊꯣꯛꯇꯣꯏꯅꯦ ꯀꯦꯃꯦꯔꯥꯅ ꯀꯥꯞꯄꯗꯤ ꯅꯪꯁꯦ꯫ ꯀꯩ ꯃꯥꯅꯤ ꯈꯪꯕ꯭ꯔꯥ? ꯍꯣꯂꯤꯋꯨꯗꯀꯤ ꯃꯤ ꯃꯥꯟꯗꯣꯏꯅꯦ꯫ ꯀꯔꯤ? ꯍꯣꯂꯤꯋꯨꯗꯀꯤ ꯃꯤ ꯃꯥꯟꯗꯣꯏꯅꯦ꯫ ꯍꯣꯂꯤꯋꯨꯗ ꯑꯁ, ꯅꯪ ꯑꯁꯦ ꯀꯣꯔꯤꯌꯥ ꯃꯤ ꯃꯥꯟꯗꯣꯏꯅꯦꯕ꯫ ꯁꯤꯗ ꯐꯣꯟꯅꯦꯕ, ꯑꯗꯨ ꯄꯩꯁꯥꯁꯦ ꯈꯔ ꯈꯥꯏꯒꯠꯅꯁꯦꯕ꯫ ꯈꯥꯏꯒꯠꯂꯁꯤ ꯚꯥꯏ꯫ ꯈꯥꯏꯒꯠꯂꯁꯤ, ꯈꯥꯏꯒꯠꯂꯁꯤ꯫ ꯑꯍꯨꯝ ꯑꯍꯨꯝ ꯈꯥꯏꯒꯠꯅꯔꯁꯦ꯫ ꯏꯁ, ꯑꯗꯨ ꯂꯧꯒꯦꯅ ꯂꯨꯄꯥ 3 ꯑꯩ ꯂꯨꯄꯥ 5 ꯑꯦ, ꯂꯨꯄꯥ 3 ꯍꯥꯏꯕ ꯅꯠꯇꯤꯌꯦ꯫ ꯀꯩꯅꯣ? ꯂꯨꯄꯥ 3000 ꯍꯥꯏꯕꯅꯦ ꯅꯣꯏꯕꯣ꯫ ꯑꯁ꯫ ꯑꯍꯨꯝ ꯑꯍꯨꯝ ꯍꯥꯏ꯫ ꯑꯗꯨ ꯌꯥꯎꯔꯦ ꯊꯣꯛꯂꯛꯇ꯭ꯔꯤꯁꯦ ꯀꯩꯒꯤꯅꯣ? ꯄꯩꯁꯥ ꯈꯥꯏꯒꯠꯅꯕ ꯌꯥꯎꯔꯅꯤ ꯇꯧꯁꯤꯟꯅꯔ ꯇꯧꯖꯥꯠꯂꯥ? ꯈꯪꯗꯦ꯫ ꯑꯩ ꯅꯍꯥꯟ ꯅꯣꯏꯗ ꯒ꯭ꯔꯨꯞꯇ ꯄꯥꯎ ꯈꯔ ꯄꯤꯈꯤꯕꯗꯣ꯫ ꯈꯪꯗꯦ꯫ ꯂꯥꯛꯇꯤ ꯂꯥꯛꯈꯤꯅꯤ ꯃꯥ, ꯉꯥꯏꯔꯁꯦ꯫ ꯄꯩꯁꯥꯁꯦ ꯂꯨꯄꯥ 3000ꯗꯤ ꯈꯥꯏꯒꯠꯅꯔꯁꯦ, ꯈꯪꯕ꯭ꯔꯥ? ꯑꯗꯨꯀꯥꯟꯗ ꯂꯩꯅꯕ ꯇꯧꯁꯦꯕ꯫ 2000 years later. ꯑꯩ ꯑꯃꯨꯛ ꯀꯥꯈ꯭ꯔꯕꯅꯦ, ꯑꯩ ꯑꯃꯨꯛꯇꯪ ꯀꯥꯈ꯭ꯔꯦ ꯍꯥꯏꯕꯅꯤ, ꯏꯇꯥꯎꯕꯤ꯫ ꯑꯩ ꯁꯨꯡ ꯎꯗꯦꯕ ꯃꯣꯏ ꯇꯧꯔꯤꯁꯦ꯫ ꯑꯁꯃꯥ! ꯀꯥꯞꯄꯣ, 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 ꯀꯥꯞꯄꯣ꯫ ꯌꯦꯁ, ꯑꯣꯀꯦ, ꯆꯦꯜꯂꯨ, ꯚꯥꯏ, ꯆꯦꯜꯂꯨ, ꯆꯦꯜꯂꯨ, ꯆꯦꯜꯂꯨ꯫ ꯁꯣꯝ, ꯁꯣꯝ꯫ ꯌꯥꯔꯦ, ꯌꯥꯔꯦ, ꯏꯇꯥꯎ, ꯌꯨꯝ ꯌꯧꯔꯦ, ꯌꯥꯔꯦ, ꯌꯨꯝ ꯌꯧꯔꯦ, ꯏꯇꯥꯎ, ꯌꯥꯔꯦ, ꯌꯨꯝ ꯌꯧꯔꯦ꯫ ꯏꯇꯥꯎ, ꯌꯨꯝ ꯌꯧꯔꯦ, ꯌꯥꯔꯦ꯫ ꯅꯪ ꯉꯁꯥꯏꯗꯤ ꯌꯥꯝꯅ ꯋꯥꯔꯝꯃꯅꯤ, ꯑꯩ ꯑꯃꯨꯛ ꯌꯥꯟꯒꯦ ꯍꯥꯏꯕꯅꯦ꯫ ꯋꯥꯗꯤ, ꯚꯥꯏ, ꯋꯥꯗꯤ꯫ ꯁꯤꯗꯕꯨ ꯌꯥꯖꯒꯦ ꯇꯧꯔꯤꯅꯤ ꯀꯩꯅꯣ꯫ ꯅꯪ ꯂꯪ ꯇꯧꯔ ꯌꯥꯅꯤꯗ, ꯐꯣꯟꯗꯣ ꯌꯥꯜꯂꯣ, ꯚꯥꯏ꯫ ꯑꯗꯨꯗꯤ ꯑꯩ ꯄꯩꯁꯥ ꯄꯤꯔꯣ, ꯑꯩ ꯂꯪ ꯇꯧꯔ ꯌꯥꯟꯒꯦ, ꯄꯩꯁꯥ ꯄꯩꯁꯥ ꯂꯩꯇꯦ, ꯂꯣꯏꯈ꯭ꯔꯦ꯫ ꯑꯣ, ꯑꯦ, ꯚꯥꯏ, ꯌꯥꯜꯂꯣ, ꯚꯥꯏ꯫ ꯁꯤꯗ ꯀꯥꯈꯠꯈꯤꯁꯤ ꯀꯩꯗꯧꯔꯒꯦ? ꯑꯁꯤ ꯌꯥꯜꯂꯣꯕ꯫ ꯏꯇꯥꯎꯕꯤ, ꯑꯩꯅ ꯁꯤꯗꯒꯤ ꯀꯥꯈꯠꯂꯒ ꯄꯤꯔꯛꯇ꯭ꯔꯗꯤ ꯑꯩꯗꯤ ꯀꯦꯃꯦꯔꯥ ꯊꯨꯒꯥꯏꯅꯤꯀꯣ꯫ ꯀꯔꯤ? ꯀꯦꯃꯦꯔꯥ ꯊꯨꯒꯥꯏꯅꯤꯕ ꯑꯩꯗꯤ꯫ ꯄꯩꯁꯥꯗꯤ ꯀꯃꯥꯏꯅ ꯇꯧꯕ? ꯄꯩꯁꯥ ꯃꯥꯡꯈ꯭ꯔꯦ꯫ ꯑꯁ, ꯌꯥꯜꯂꯣ, ꯌꯥꯜꯂꯣ꯫ ꯏꯇꯥꯎ, ꯄꯤꯔꯛꯑꯣ, ꯅꯪ꯫ ꯑꯁ, ꯁꯤ ꯅꯥꯜꯂꯦ꯫ ꯔꯤꯅꯣ, ꯑꯁ, ꯁꯤ ꯅꯥꯜꯂꯦ꯫ ꯅꯪ ꯉꯥꯛꯇꯅꯦ ꯍꯥꯏꯕ, ꯈꯪꯉꯕ? ꯏꯇꯥꯎꯕꯤꯗꯣ ꯉꯁꯤ ꯀꯦꯃꯦꯔꯥ ꯂꯩꯔꯝꯅꯤꯅ ꯑꯩ ꯄꯨꯈ꯭ꯔꯒꯦ꯫ ꯍꯌꯦꯡ ꯂꯧꯔꯣꯀꯣ꯫ ꯀꯩꯅꯣ ꯑꯩ ꯄꯨꯒꯦ? ꯑꯩ ꯆꯠꯂꯝꯃꯒꯦ꯫ ꯈꯥꯝꯃꯣꯁꯦ꯫ ꯈꯥꯝꯃꯣ, ꯆꯠꯈꯤꯁꯤ, ꯈꯥꯝꯃꯣ ꯍꯥꯏꯕꯅꯦ꯫ ꯄꯩꯁꯥꯅ ꯌꯥꯝ ꯄꯨꯊꯣꯛꯑꯒ ꯅꯪꯗꯤ ꯈꯥꯝꯕ ꯌꯥꯗ꯭ꯔꯣ? ꯄꯩꯁꯥꯁꯤꯗꯤ ꯑꯩ ꯌꯥꯝ ꯄꯨꯊꯣꯛꯑꯦ, ꯑꯗꯨꯀꯥꯟꯗ ꯈꯥꯝꯕ ꯌꯥꯗ꯭ꯔꯣ ꯅꯪ? ꯅꯪ ꯈꯥꯝꯕꯗꯤ ꯀꯩꯗꯧꯒꯦ? ꯑꯗꯨ ꯅꯪ ꯈꯥꯝꯕꯗꯤ ꯀꯩꯗꯧꯒꯦ? ꯌꯥꯔꯦ, ꯇꯨꯃꯤꯟ ꯂꯩꯔꯣ, ꯌꯥꯔꯦ꯫ ꯌꯥꯔꯦ, ꯁꯦꯀꯦꯟꯗ ꯑꯩ ꯋꯥꯏꯔꯒꯦ, ꯌꯥꯔꯦ꯫ ꯌꯥꯔꯦ, ꯑꯩ ꯋꯥꯏꯗꯣꯏ, ꯌꯥꯔꯦ꯫ ꯑꯩꯅ ꯋꯥꯏꯅꯤ, ꯑꯩꯅ ꯋꯥꯏꯅꯤ꯫ ꯅꯪ ꯉꯁꯥꯏꯗꯤ ꯌꯥꯔ ꯂꯥꯛꯏ꯫ ꯀꯦꯃꯦꯔꯥꯗꯤ, ꯀꯦꯃꯦꯔꯥ꯫ ꯍꯣ, ꯀꯥꯞꯄꯣ, ꯀꯥꯞꯄꯣ, ꯁ꯭ꯇꯟ ꯇꯧꯔꯣ꯫ ꯀꯦꯃꯦꯔꯥꯗꯤ꯫ ꯃꯃꯥꯏ ꯊꯥꯖꯅꯤꯡꯗ꯭ꯔꯣ? ꯀꯦꯃꯦꯔꯥ ꯂꯩꯔꯗꯥꯏ? ꯀꯦꯃꯦꯔꯥ ꯂꯩꯇ꯭ꯔꯦ꯫ ꯀꯦꯃꯦꯔꯥ ꯀꯥꯞꯄꯣ꯫ ꯗꯨꯀꯥꯟꯗ ꯄꯨꯔꯦ꯫ ꯁ꯭ꯇꯟ ꯇꯧꯔꯣ꯫ ꯑꯗꯨꯗꯤ ꯉꯁꯥꯏꯗꯤ ꯈꯟꯅ ꯂꯩꯕꯁꯤ ꯈꯪꯉꯕ? ꯄꯩꯁꯥ ꯑꯝꯇ ꯄꯨꯊꯣꯛꯇꯕ ꯃꯤꯗꯨ ꯅꯪ ꯀꯦꯃꯦꯔꯥ ꯀꯔꯤ ꯍꯧꯖꯤꯛꯀꯤꯗꯣ? ꯄꯩꯁꯥ ꯅꯪꯅ ꯄꯨꯊꯣꯔꯛꯇ꯭ꯔ ꯀꯩꯅꯣ? ꯅꯪ ꯅꯍꯥꯟꯗꯤ ꯊꯣꯛꯂꯛꯄ꯭ꯔꯣ? ꯍꯥ? ꯀꯦꯃꯦꯔꯥ ꯂꯩꯕꯗ ꯅꯪ ꯊꯣꯛꯂꯛꯄ꯭ꯔꯣꯕ? ꯅꯠꯇꯦ, ꯀꯦꯃꯦꯔꯥꯗꯣ ꯌꯥꯝ ꯂꯨꯝꯕꯁꯨ ꯅꯠꯇꯦ꯫ ꯀꯦꯃꯦꯔꯥꯁꯤ ꯀꯌꯥꯝ ꯂꯨꯝꯒꯦ? ꯀꯦꯃꯦꯔꯥ ꯂꯨꯝꯕ ꯂꯨꯝꯗꯕ ꯋꯥ ꯅꯠꯇꯦ, ꯄꯩꯁꯥ ꯄꯨꯊꯣꯛꯑꯝꯗꯥꯏꯗ ꯅꯪꯅ ꯂꯣꯠ ꯂꯩꯔꯀꯥꯟꯗ, ꯄꯩꯁꯥ ꯄꯨꯊꯣꯛꯄ ꯂꯣꯏꯔꯀꯥꯟꯗ ꯅꯪꯅ ꯍꯧꯖꯤꯛ ꯂꯥꯛꯄꯗ ꯀꯩ ꯃꯊꯧ ꯇꯥꯒꯦ? ꯆꯠꯄꯤꯈ꯭ꯔꯣ, ꯌꯨꯝꯁꯤ ꯊꯥꯗꯣꯛ ꯆꯠꯄꯤꯈ꯭ꯔꯣ꯫ ꯑꯁ, ꯑꯩꯈꯣꯏ ꯌꯨꯝꯅꯤ, ꯑꯩꯈꯣꯏ ꯌꯨꯝ꯫ ꯅꯪ ꯅꯣꯏ ꯃꯤ ꯆꯠꯀꯗꯣꯏꯁꯦ꯫ ꯁꯤ ꯊꯨꯒꯥꯏꯔꯣ, ꯁꯤ ꯊꯨꯒꯥꯏꯔꯣ, ꯁꯦ꯫ ꯁꯤ ꯊꯨꯒꯥꯏꯔꯣ꯫ ꯊꯨꯒꯥꯏꯔꯣ, ꯊꯨꯒꯥꯏꯔꯣ, ꯑꯩꯈꯣꯏ ꯃꯌꯨꯝꯁꯤ ꯊꯨꯒꯥꯏꯔꯝꯃꯨꯔꯣ? ꯑꯣ, ꯅꯣꯏꯅ ꯍꯥꯏꯁꯦ ꯄꯩꯁꯥ ꯄꯨꯊꯣꯛꯇ꯭ꯔꯦ, ꯀꯦꯃꯦꯔꯥ ꯀꯥꯞꯄꯤꯗꯕꯅꯤ ꯁꯤꯅꯤꯅꯦ꯫ ꯀꯥꯞꯄꯤꯔꯨꯅꯨ, ꯌꯥꯔꯦ꯫ ꯑꯗꯨꯃꯥꯏꯅ ꯍꯥꯏꯇꯥꯔꯗꯤ ꯀꯦꯃꯦꯔꯥ ꯀꯥꯞꯀꯅꯤꯅ꯫ ꯑꯩ ꯀꯦꯃꯦꯔꯥ ꯂꯧꯕ ꯆꯠꯂꯦ, ꯁꯂꯥꯟ ꯇꯥꯔꯦ꯫ ꯂꯩꯔꯝꯃꯅꯤ꯫ ꯁꯦꯀꯦꯟꯗ ꯑꯩ ꯀꯥꯞꯀꯅꯤ꯫ ꯑꯗꯨꯗꯤ ꯑꯩ ꯁꯦꯀꯦꯟꯒꯤ ꯃꯊꯛ ꯁꯦꯀꯦꯟꯗ ꯀꯥꯞꯀꯅꯤ꯫ ꯍꯦꯔꯥ, ꯅꯟꯁꯦꯟꯁ꯫ 3 days later. Hello. Hello. ꯀꯩꯅꯣ ꯇꯧꯒꯦ? ꯀꯦꯃꯦꯔꯥꯗꯣ ꯋꯥꯏꯒꯦꯗꯅ ꯅꯣꯏ ꯑꯗꯨꯝ ꯊꯝꯃꯦ꯫ ꯍꯦꯔꯥ ꯏꯇꯥꯎꯕꯤ, ꯅꯪ ꯅꯍꯥꯟꯈꯩꯗꯤ ꯍꯥꯏꯔꯛꯇꯦ, ꯑꯩꯅ ꯉꯁꯤ ꯅꯪ ꯀꯣꯏ ꯆꯠꯄ ꯅꯨꯃꯤꯠꯁꯤ ꯅꯪ ꯑꯗꯨꯝꯕꯗꯣ ꯍꯥꯏꯔꯛꯀꯅꯣ ꯍꯥꯏꯕꯅꯦ, ꯈꯪꯉꯕ? ꯀꯔꯤꯅꯣ ꯚꯥꯏ, ꯀꯦꯃꯦꯔꯥꯗꯣ ꯑꯩ ꯄꯩꯁꯥ ꯄꯨꯊꯣꯛꯄꯅꯤ ꯀꯩꯅꯣ, ꯑꯦ? ꯅꯪꯅ ꯊꯨꯒꯥꯏꯔꯣꯏ, ꯊꯨꯒꯥꯏꯔꯣꯏ꯫ ꯑꯦ, ꯚꯥꯏ, ꯑꯗꯨ ꯇꯧꯅꯨ, ꯑꯗꯨ ꯇꯧꯅꯨ꯫ ꯃꯑꯣꯡ ꯃꯥꯜꯂꯦ ꯅꯪꯁꯨ, ꯌꯥꯔꯦ, ꯌꯥꯔꯦ꯫ ꯅꯍꯥꯟꯈꯩ ꯁꯨꯡꯍꯥꯏ ꯍꯥꯏꯔꯛꯇ꯭ꯔꯒ ꯑꯩꯅ ꯉꯁꯤ ꯅꯪ ꯀꯣꯏ ꯆꯠꯄ ꯅꯪ ꯍꯥꯏꯔꯛꯏꯗꯣ ꯀꯩꯅꯣ? ꯑꯣ, ꯐꯔꯦ, ꯐꯔꯦ꯫ ꯉꯁꯤ ꯂꯣꯏꯔꯦ ꯀꯩꯗꯧꯔꯒꯦ? ꯍꯌꯦꯡ ꯋꯥꯏꯌꯨ, ꯍꯌꯦꯡ ꯋꯥꯏꯌꯨ꯫ ꯊꯝꯃꯦꯀꯣ꯫ ꯍꯣꯏ, ꯊꯝꯃꯦ ꯌꯥꯔꯦ ꯑꯗꯨꯗꯤ꯫ ꯑꯣ, ꯄꯨꯔꯣ, ꯄꯨꯔꯣ꯫ The next morning. ꯍꯣꯏ, ꯏꯇꯥꯎ꯫ ꯊꯕꯛꯀ ꯁꯨꯔ ꯇꯧꯁꯤꯜꯂꯕ꯭ꯔꯥ ꯀꯥꯟꯅꯔꯣꯏ꯫ ꯀꯩꯅꯣ ꯇꯧꯋꯦ? ꯀꯣ, ꯀꯥꯟꯅꯔꯣꯏ꯫ ꯀꯩꯅꯣ ꯇꯧꯋꯦ? ꯀꯦꯃꯦꯔꯥ ꯄꯤꯔꯣ, ꯀꯦꯃꯦꯔꯥ ꯄꯤꯔꯣ꯫ ꯀꯩꯅꯣ, ꯀꯦꯃꯦꯔꯥꯗꯤ? ꯑꯩꯈꯣꯏ ꯁꯥꯏꯗꯣ ꯉꯥꯏ ꯂꯩꯍꯧꯔꯕꯅꯦ꯫ ꯃꯥꯏꯅꯦꯝꯅ ꯂꯧꯈ꯭ꯔꯦꯃꯦ꯫ ꯀꯔꯤ? ꯃꯥꯗꯤ, ꯃꯥ ꯄꯩꯁꯥ ꯌꯥꯝ ꯄꯨꯊꯣꯛꯏ ꯍꯥꯏ, ꯃꯥ ꯂꯧꯈ꯭ꯔꯦꯅ꯫ ꯀꯔꯤꯅꯣ ꯄꯩꯁꯥꯗꯨ ꯑꯝꯇ ꯄꯨꯊꯣꯛꯇꯕ ꯃꯤꯗꯨꯅ ꯍꯥꯏꯔꯒ ꯅꯪꯕꯨ ꯇꯨꯃꯤꯟꯅ ꯊꯣꯡꯉꯣꯔꯒ? ꯑꯦ, ꯇꯧꯏ, ꯃꯥ ꯉꯁꯥꯏ ꯍꯥꯏꯕꯗꯣ ꯑꯩꯗꯤ ꯈꯪꯗꯅ ꯄꯤꯈꯤꯕꯅꯦ꯫ ꯀꯩꯒꯤ ꯅꯪꯗꯤ ꯃꯉꯣꯟꯗ ꯄꯤꯔꯤꯕ? ꯍꯥ? ꯃꯥꯅꯗꯤ ꯅꯪꯅ ꯂꯧꯗ꯭ꯔꯣ ꯍꯥꯏꯅ ꯄꯤꯈ꯭ꯔꯒ ꯑꯗꯨꯒ꯫ ꯁꯦ, ꯑꯩꯈꯣꯏ ꯁꯥꯏꯗꯣ ꯉꯥꯏ, ꯁꯦ, ꯄꯥꯄꯤ ꯁꯦꯡꯅ ꯊꯣꯛꯂꯛꯑꯝꯅꯦꯕ, ꯗ꯭ꯔꯦꯁ ꯆꯠꯇꯨꯒꯤ꯫ ꯏꯇꯥꯎꯕꯤꯗꯨ ꯌꯥꯎ ꯃꯥꯏꯅꯦꯝꯅꯁꯨ ꯂꯧꯈ꯭ꯔꯦ, ꯑꯗꯨ ꯃꯊꯪꯗ ꯐꯖꯅ ꯀꯣꯏ ꯆꯠꯂꯛꯀꯗꯧꯔꯒꯦ꯫ ꯑꯁ, ꯅꯪ, ꯑꯩ ꯀꯥꯞꯄꯤꯒꯦꯃꯦ꯫ ꯅꯪ ꯆꯠꯂꯣ, ꯑꯩ ꯀꯥꯞꯄꯤꯒꯦ ꯍꯥꯏꯕ꯫ ꯍꯣꯏ꯫ ꯐꯔꯦ, ꯐꯔꯦꯀꯣ꯫ ꯑꯣꯀꯦ꯫ ꯑꯣꯀꯦ꯫ ꯕꯦꯕꯤ, ꯆꯠꯂꯒꯨꯝꯁꯦ, ꯇꯣꯛꯑꯁꯦ꯫ A few moments later. Hello. ꯁꯤ ꯊꯣꯏ ꯅꯠꯇ꯭ꯔꯣ? ꯑꯩ ꯀꯦꯃꯦꯔꯥꯃꯦꯟꯅꯦ꯫ ꯅꯣꯏ ꯐꯣꯇꯣ ꯁꯨꯠ ꯇꯧꯅꯤꯡꯕ꯭ꯔꯣ? ꯐꯣꯇꯣ ꯁꯨꯠ ꯑꯝꯇ ꯇꯧꯁꯦꯕ꯭ꯔꯣ? ꯌꯥꯏꯌꯦ꯫ ꯑꯗꯨ ꯍꯣꯔꯦꯟ ꯄꯨꯡ 2 ꯑꯗꯨꯋꯥꯏ ꯂꯥꯛꯑꯒꯦꯀꯣ꯫ ꯍꯣꯏ, ꯊꯝꯃꯦ, ꯊꯝꯃꯦ, ꯑꯩ ꯁꯣꯝꯗ ꯊꯕꯛ ꯈꯔ ꯂꯩ꯫ ꯁꯤꯅ ꯑꯁꯤꯒꯤ ꯀꯩꯅꯣ ꯍꯥꯞꯄꯁꯦ꯫ ꯍꯜꯂꯣ꯫ ꯁꯤ ꯕꯦꯕꯤ ꯂꯤꯡꯖꯦꯜ ꯅꯠꯇ꯭ꯔꯣ? ꯑꯩ ꯀꯦꯃꯦꯔꯥꯃꯦꯟ ꯃꯨꯅꯥꯟꯗꯨꯅꯦ꯫ ꯐꯣꯇꯣ ꯁꯨꯠ ꯑꯝꯇ ꯇꯧꯁꯤ ꯀꯩꯅꯣ꯫ ꯐꯣꯇꯣ ꯁꯨꯠ ꯑꯝꯇ ꯅꯥꯟꯅ ꯇꯧꯁꯤ ꯀꯩꯅꯣ꯫ ꯑꯩ ꯇꯧꯒꯦ꯫ ꯍꯣꯏ, ꯍꯣꯏ꯫ ꯑꯩꯅ ꯇꯧꯕꯁꯤꯗꯤ ꯑꯗꯨꯝ ꯈꯔ ꯑꯗꯨꯝ ꯐꯖꯕꯅꯦ꯫ ꯍꯣꯏ꯫ ꯍꯣꯔꯦꯟ ꯄꯨꯡ 3 ꯑꯗꯨꯋꯥꯏꯗ ꯂꯥꯛꯑꯒꯦ꯫ ꯑꯦ! ꯀꯩꯅꯣ ꯃꯍꯤꯟ ꯐꯣꯟ ꯇꯧꯔꯤꯁꯦ ꯀꯩꯒꯤꯅꯣ? ꯍꯜꯂꯣ, ꯇꯥꯕ꯭ꯔꯣ? ꯚꯥꯏ, ꯇꯥꯏ, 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 ꯚꯥꯏ, ꯑꯁ, ꯀꯦꯃꯦꯔꯥ ꯑꯃꯒꯤꯗꯃꯛꯇ ꯁꯨꯃꯥꯏꯅ ꯉꯥꯡꯅ ꯁꯛꯅ ꯇꯧꯕ ꯇꯨꯃꯤꯟ ꯂꯩꯌꯨ, ꯇꯥꯅꯤꯡꯗꯦ꯫ ꯄꯩꯁꯥ ꯄꯨꯊꯣꯛꯅꯗꯅ ꯇꯧꯁꯤꯟꯅ ꯈꯣꯠꯆꯟꯅꯗꯅ ꯕꯤꯖꯤꯒ ꯂꯩꯗꯅ, ꯏꯁ, ꯏꯁ꯫ ꯚꯥꯏ, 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 ꯑꯁ, ꯚꯥꯏ, ꯅꯪ ꯑꯗꯨꯃꯥꯏꯅ ꯇꯧꯒꯗꯕ ꯅꯠꯇꯦ꯫ ꯚꯥꯏ, ꯉꯁꯤꯅ ꯂꯣꯏꯔꯦ, ꯀꯩꯗꯧꯔꯒꯦ, ꯚꯥꯏ? ꯉꯁꯤꯅ ꯂꯣꯏꯔꯦ, ꯚꯥꯏ, ꯉꯁꯤꯅ ꯂꯣꯏꯔꯦ꯫ ꯍꯌꯦꯡꯗꯩ ꯅꯪ ꯑꯗꯨꯝ ꯄꯥꯏꯔꯣ꯫ ꯚꯥꯏ, ꯑꯩ ꯍꯣꯏ, ꯌꯥꯗꯦ꯫ ꯇꯥꯅꯤꯡꯗꯦ, ꯇꯨꯃꯤꯟ ꯂꯩꯌꯨ꯫ ꯁꯤ ꯚꯥꯏ, ꯀꯩꯅꯣ, ꯑꯁ, ꯇꯥꯅꯤꯡꯗꯦ꯫ ꯚꯥꯏ, ꯑꯩ ꯍꯥꯞꯄꯛꯈꯤꯅꯤ, ꯇꯥꯅꯤꯡꯗꯦꯕꯅꯦ꯫ ꯄꯩꯁꯥꯗꯣ, ꯚꯥꯏ, ꯄꯩꯁꯥ ꯍꯥꯞꯄꯛꯈꯤꯅꯤ꯫ ꯍꯥꯞꯄꯛ ꯍꯥꯞꯄꯛꯇꯕꯗꯤ ꯀꯦꯃꯦꯔꯥꯗꯣ ꯊꯨꯅ ꯊꯤꯜꯂꯣ꯫ ꯚꯥꯏ, ꯅꯪ ꯅꯪꯅ ꯁꯤꯗꯥꯟꯗ ꯀꯦꯃꯦꯔꯥ ꯊꯨꯒꯥꯏꯔꯒꯦ? ꯅꯪ ꯁꯤꯗꯥꯟꯗ ꯑꯣꯏꯗ ꯄꯥꯗꯕ꯫ ꯁꯠ ꯊꯨꯒꯥꯏꯕ꯫ ꯊꯨꯒꯥꯏꯔꯒꯦ? ꯊꯨꯒꯥꯏꯅꯨ, ꯊꯨꯒꯥꯏꯅꯨ, ꯊꯨꯒꯥꯏꯅꯨ꯫ ꯑꯦ, ꯀꯥꯞꯄꯣ, ꯀꯥꯞꯄꯣ, ꯀꯥꯞꯄꯣ꯫ ꯉꯁꯤ ꯅꯣꯡꯃꯇꯪ ꯅꯪ ꯁꯨꯃꯥꯏꯅ ꯑꯣ, ꯀꯥꯞꯄꯣ, ꯀꯥꯞꯄꯣ, ꯑꯩ ꯊꯝꯃꯦ, ꯊꯝꯃꯦ꯫ ꯍꯣꯏ, ꯚꯥꯏ, ꯁꯣꯝꯗ ꯕꯤꯖꯤ ꯈꯔ ꯂꯩꯔꯦ꯫ ꯍꯜꯂꯣ꯫ ꯀꯩꯅꯣꯅꯦ, ꯐꯣꯇꯣ ꯁꯨꯠ ꯑꯝꯇ ꯇꯧꯁꯦ꯫ ꯑꯣ, ꯀꯩ ꯂꯝꯗ? ꯑꯃꯦꯔꯤꯀꯥꯗ꯫ ꯍꯣꯏ, ꯍꯣꯏ, ꯂꯥꯛꯀꯦ, ꯂꯥꯛꯀꯦ꯫ ꯄꯨꯡ 4 ꯑꯗꯨꯋꯥꯏꯗ ꯂꯥꯛꯑꯒꯦ, ꯑꯃꯦꯔꯤꯀꯥ ꯑꯣꯏꯇꯥꯔꯗꯤꯅꯦ꯫ ꯑꯃꯦꯔꯤꯀꯥ ꯍꯥꯏꯔꯤꯁꯦ꯫ ꯑꯣ! ꯅꯝꯕꯣꯜ ꯊꯤꯌꯥꯝ ꯑꯣꯏꯔꯝꯃꯅꯤ꯫ The next morning. ꯁꯤ ꯃꯐꯝꯁꯤꯗ ꯐꯣꯇꯣ ꯁꯨꯠ ꯑꯝꯇ ꯇꯧꯔꯗꯤ꯫ ꯀꯩꯅꯣ? ꯃꯩ ꯀꯩꯗꯧꯔꯦ? ꯀꯦꯃꯦꯔꯥ ꯄꯤꯔꯛꯑꯣ, ꯀꯦꯃꯦꯔꯥ ꯄꯤꯔꯛꯑꯣ, ꯉꯥꯏꯍꯥꯛ ꯋꯥꯏꯒꯦ ꯌꯥꯔꯦ, ꯉꯥꯏꯍꯥꯛ ꯋꯥꯏꯒꯦ ꯌꯥꯔꯦ꯫ ꯀꯦꯃꯦꯔꯥ, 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 ꯑꯩ ꯄꯥꯏꯗ꯭ꯔꯦ꯫ ꯑꯩ ꯀꯦꯃꯦꯔꯥ ꯀꯣ꯫ ꯀꯦꯃꯦꯔꯥ ꯑꯣꯏꯗ ꯄꯥꯏꯗ꯭ꯔꯦ꯫ ꯄꯥꯗꯕꯗꯣ ꯉꯥꯡꯒꯅꯨ꯫ ꯅꯃꯥꯏ ꯀꯤꯗ ꯊꯤꯖꯤꯜꯂꯣ ꯅ꯫ ꯑꯁ! ꯀꯦꯃꯦꯔꯥ ꯄꯤꯔꯛꯑꯣ, ꯑꯩ ꯆꯠꯂꯒꯦ, ꯊꯦꯡꯉꯦ꯫ ꯔꯣꯍꯤꯟꯅ ꯂꯧꯈ꯭ꯔꯦ ꯍꯥꯏꯕ꯫ ꯍꯥ? ꯔꯣꯍꯤꯟꯅ꯫ ꯑꯁ! ꯅꯪꯅ ꯂꯧ ꯍꯥꯏꯅ ꯂꯧꯈ꯭ꯔꯦ ꯃꯥꯗꯤ꯫ ꯀꯅꯥꯅ ꯑꯩꯅ ꯂꯧ ꯍꯥꯏ? ꯃꯥ ꯁꯦꯀꯦꯟ ꯁꯨꯕꯗ ꯃꯥꯅ ꯄꯥꯏꯅꯤꯡꯉꯤꯅꯦ ꯍꯥꯏꯕ꯭ꯔꯥ ꯀꯩꯅꯣ, ꯁꯦꯀꯦꯟ ꯍꯦꯟ ꯀꯥꯏꯅ ꯌꯥꯝ ꯄꯜꯂꯝꯕꯅꯦ꯫ ꯑꯩ ꯁꯥꯏꯁꯨ ꯉꯥꯏ ꯂꯩꯔꯒ ꯑꯁ ꯂꯣꯏ ꯇꯜꯂꯤꯕꯣ꯫ ꯍꯣꯏ, ꯐꯔꯦ, ꯐꯔꯦ꯫ ꯃꯊꯪ ꯑꯃꯨꯛ ꯀꯩꯗꯧꯔꯒꯦ? ꯑꯩ ꯅꯝꯕꯤꯒꯦ, ꯑꯩ ꯅꯝꯕꯤꯒꯦ꯫ ꯐꯣꯇꯣ ꯁꯨꯠꯀꯤ ꯑꯣꯏꯇꯥꯔꯗꯤ ꯑꯩ ꯇꯧꯒꯦ꯫ ꯃꯃꯤꯡ ꯀꯩ ꯀꯧꯒꯦ? A few moments later. ꯀꯅꯥꯅꯣ ꯊꯕꯛ ꯆꯠꯂꯝꯗꯥꯏꯗ ꯑꯣꯏꯔꯝꯃꯅꯤꯁꯦ ꯈꯪꯉꯕꯅꯦ ꯑꯩꯅ꯫ ꯍꯜꯂꯣ꯫ ꯔꯨꯌꯥ꯫ ꯀꯦꯃꯦꯔꯥꯗꯣ, ꯀꯦꯃꯦꯔꯥꯗꯣ ꯄꯨꯔꯛꯑꯣ, ꯀꯦꯃꯦꯔꯥꯗꯣ ꯑꯩ ꯍꯧꯖꯤꯛ꯫ ꯅꯪꯅ ꯀꯦꯃꯦꯔꯥ, ꯀꯦꯃꯦꯔꯥꯗ ꯍꯥꯏ, ꯑꯩꯅ ꯉꯁꯤ ꯅꯣꯡ ꯐꯥꯗꯣꯛꯇꯪ ꯋꯥꯏꯒꯦ ꯇꯧꯕꯁꯦ ꯀꯩꯅꯣ? ꯅꯪ ꯈꯜꯂꯤꯁꯦ ꯀꯩꯅꯣ ꯍꯥꯏꯕꯅꯤꯗ꯫ ꯀꯔꯤꯅꯣ? ꯑꯩ ꯉꯍꯥꯟꯗꯩꯅꯤ, ꯉꯍꯥꯟꯗꯩꯅꯤꯀꯣ꯫ ꯑꯩꯅ ꯍꯥꯏꯁꯤ ꯇꯥꯀꯣ, ꯑꯩꯅ ꯍꯥꯏꯁꯤ ꯇꯥꯀꯣ꯫ ꯑꯩ ꯉꯍꯥꯟꯗꯩꯅꯤ꯫ ꯍꯧꯖꯤꯛꯁꯨ ꯑꯩꯈꯣꯏ ꯁꯥꯏꯟ ꯉꯥꯏ ꯂꯩꯔꯕꯅꯤ꯫ ꯊꯨꯅ ꯄꯨꯊꯣꯔꯛꯑꯣ ꯀꯦꯃꯦꯔꯥ, ꯊꯨꯅ꯫ ꯑꯩꯅ ꯍꯥꯏꯗꯤ ꯅꯍꯥꯟꯗꯒꯤ ꯁꯗꯥꯅꯟꯗꯅ ꯑꯃꯨꯛ ꯄꯥꯏꯔꯦ, ꯃꯥꯏꯅꯦꯝꯅ ꯑꯃꯨꯛ ꯄꯥꯏꯔꯦ, ꯑꯗꯨꯗꯤ ꯀꯩꯅꯣ ꯅꯣꯏ ꯈꯜꯂꯤꯁꯦ ꯀꯩꯅꯣꯕ? ꯑꯩ ꯉꯁꯤꯇꯪ ꯅꯣꯡ ꯐꯥꯗꯣꯛ ꯄꯩꯁꯥ ꯌꯥꯝ ꯄꯨꯊꯣꯛꯄ ꯑꯩꯗꯤ꯫ ꯀꯩꯅꯣ ꯄꯩꯁꯥ ꯄꯨꯊꯣꯛꯇꯕ ꯈꯪꯗꯦ꯫ ꯉꯁꯤꯇꯪ ꯑꯩꯅ ꯋꯥꯏꯕꯁꯦ ꯅꯣꯏꯅ ꯁꯨꯝ ꯌꯦꯠꯅꯤꯡꯉꯤꯁꯦ ꯀꯔꯤꯒꯤꯅꯣ ꯁꯤꯅꯤ ꯑꯩꯅ ꯈꯪꯅꯤꯡꯉꯤꯁꯦ꯫ ꯑꯁ! ꯑꯁ! ꯅꯠꯇꯦ, ꯑꯁ! ꯅꯪ ꯄꯥꯝꯃꯤꯁꯦ ꯀꯩꯅꯣ? ꯀꯦꯃꯦꯔꯥꯗꯨ ꯍꯧꯖꯤꯛ ꯊꯨꯒꯥꯏꯔꯣ꯫ ꯑꯦ, ꯚꯥꯏ, ꯑꯗꯨ ꯇꯧꯔꯣ, ꯑꯗꯨ ꯇꯧꯔꯣ꯫ ꯑꯦ, ꯍꯣꯏ, ꯋꯥꯏꯔꯣ, ꯋꯥꯏꯔꯣ, ꯋꯥꯏꯔꯣ꯫ ꯑꯩ ꯇꯣꯛꯑꯒꯦ, ꯑꯩ ꯇꯣꯛꯑꯒꯦ꯫ ꯅꯠꯇꯦ, ꯍꯌꯦꯡ ꯂꯧꯔꯣ ꯀꯩꯗꯧꯔꯒꯦ? ꯉꯁꯤ ꯈꯛꯇꯪꯅꯤ, ꯉꯁꯤ ꯈꯛꯇꯪꯅꯤ꯫ ꯍꯌꯦꯡ ꯑꯗꯨꯝ ꯂꯧꯔꯣ ꯌꯥꯔꯦ꯫ ꯍꯌꯦꯡ ꯑꯗꯨꯝ ꯂꯧꯔꯣ꯫ ꯌꯥꯏ, ꯌꯥꯏ, ꯆꯠꯊꯣꯛꯎꯔꯣ, ꯆꯠꯊꯣꯛ꯫ ꯍꯣꯏ, ꯍꯣꯏ꯫ ꯊꯝꯒꯦ꯫ ꯚꯥꯏ, ꯑꯁ, ꯚꯥꯏ, ꯅꯪ ꯂꯣꯏꯔꯦ ꯀꯩꯗꯧꯔꯒꯦ? ꯚꯥꯏ, ꯉꯁꯤꯅ ꯂꯣꯏꯔꯦ ꯀꯩꯗꯧꯔꯒꯦ? ꯊꯝꯃꯦꯀꯣ꯫ ꯉꯁꯤꯅ ꯂꯣꯏꯔꯦ, ꯚꯥꯏ꯫ The next morning. ꯑꯁ, ꯀꯦꯃꯦꯔꯥꯗꯨ ꯂꯣꯏꯔꯝꯃꯅꯤ꯫ ꯑꯝꯇ ꯍꯥꯏꯒꯦ, ꯀꯣꯜ ꯇꯧꯔ꯫ ꯉꯁꯤꯅ ꯂꯣꯏꯔꯦ꯫ ꯚꯥꯏ, ꯑꯁ, ꯚꯥꯏ, ꯅꯪ ꯂꯣꯏꯔꯦ ꯀꯩꯗꯧꯔꯒꯦ? ꯚꯥꯏ, ꯉꯁꯤꯅ ꯂꯣꯏꯔꯦ, ꯚꯥꯏ꯫ ꯉꯁꯤꯅ ꯂꯣꯏꯔꯦ, ꯚꯥꯏ꯫ ꯉꯁꯤꯅ ꯂꯣꯏꯔꯦ꯫ ꯍꯌꯦꯡ ꯂꯧꯔꯣ ꯀꯩꯗꯧꯔꯒꯦ, ꯚꯥꯏ? The next morning. ꯏꯃꯥ, ꯒꯝꯂꯥꯁꯨ ꯃꯣꯠꯄꯅ ꯌꯥꯗ꯭ꯔꯦ꯫ ꯉꯁꯤꯅ ꯂꯣꯏꯔꯦ꯫ ꯉꯁꯤꯅ ꯂꯣꯏꯔꯦ꯫ ꯍꯌꯦꯡ ꯂꯧꯔꯣ꯫ ꯀꯩꯅꯣꯝꯃ ꯇꯥꯕꯩ ꯇꯥꯏꯞ ꯇꯧꯏ꯫ ꯉꯁꯤ ꯂꯣꯏꯔꯦ꯫ ꯉꯁꯤ ꯂꯣꯏꯔꯦ꯫ ꯉꯁꯤ ꯂꯣꯏꯔꯦ꯫ ꯉꯁꯤ ꯂꯣꯏꯔꯦ꯫ ꯍꯌꯦꯡ ꯂꯧꯔꯣ꯫ ꯉꯁꯤ ꯂꯣꯏꯔꯦ꯫ The next morning. ꯉꯁꯤꯅ ꯂꯣꯏꯔꯦ꯫ ꯉꯁꯤ ꯂꯣꯏꯔꯦ꯫ ꯉꯁꯤ ꯂꯣꯏꯔꯦ꯫ ꯍꯌꯦꯡ ꯂꯧꯔꯣ꯫ ꯍꯌꯦꯡ ꯂꯧꯔꯣ, ꯚꯥꯏ꯫ ꯍꯌꯦꯡ ꯂꯧꯔꯣ, ꯚꯥꯏ꯫ ꯍꯌꯦꯡ ꯂꯧꯔꯣ, ꯚꯥꯏ꯫ ꯍꯌꯦꯡ ꯂꯧꯔꯣ꯫ ꯍꯌꯦꯡ ꯂꯧꯔꯣ, ꯚꯥꯏ꯫ ꯀꯦꯃꯦꯔꯥꯁꯦ ꯉꯁꯤ ꯉꯥꯏꯍꯥꯛ ꯃꯥ ꯄꯤꯕꯤꯔꯣꯁꯨ ꯅꯨꯡꯉꯥꯏꯇ꯭ꯔꯦ꯫ ꯉꯁꯤ ꯃꯥ ꯐꯣꯟ ꯇꯧꯗ꯭ꯔꯤꯀꯥꯟꯗ ꯆꯞ ꯄꯤꯊꯣꯛꯈ꯭ꯔꯁꯦꯕ꯫ ꯑꯗꯨ ꯇꯧꯋꯦ꯫ ꯑꯩꯅ ꯑꯩꯈꯣꯏ DSLRꯗ ꯀꯥꯞꯄꯗꯣ꯫ ꯑꯣ, ꯅꯪ DSLRꯗ ꯀꯥꯞꯄꯗꯣ꯫ ꯀꯥꯞꯄ꯭ꯔꯣ? ꯃꯅꯤꯡꯗ ꯁꯥꯡ ꯁꯥꯡꯉꯦ ꯁꯤꯅꯔꯤꯁꯦ꯫ ꯅꯨꯄꯤ ꯃꯌꯥꯝꯗꯣ ꯀꯣꯏꯅꯁꯤ, ꯀꯣꯏꯅꯁꯤꯅ꯫ ꯑꯁ, ꯅꯝꯕꯔꯒꯁꯤꯀꯣ ꯄꯤꯐꯝ ꯈꯪꯗꯦ꯫ ꯅꯍꯥꯟ ꯑꯩ ꯆꯠꯂꯨꯕꯗꯣ꯫ ꯏꯁ, ꯑꯩ ꯑꯗꯨ ꯀꯥꯞꯄꯤꯗꯅꯀꯣ꯫ DSLRꯅ ꯀꯥꯞꯄꯗꯣ? ꯑꯣ, DSLRꯅ ꯀꯥꯞꯄꯁꯦ ꯃꯣꯏꯒꯤ, ꯑꯁ, ꯃꯣꯏ ꯀꯣꯔꯤꯌꯥꯒꯤ ꯖꯨꯡꯀꯣꯛ ꯑꯗꯣ꯫ ꯏꯁ, ꯑꯗꯨ ꯃꯥꯜꯂꯦꯅ ꯃꯁꯤꯗ ꯏꯃꯥꯏ ꯄꯦꯝꯃ꯫ ꯁꯦꯒꯥ ꯀꯥꯏꯒꯩ ꯆꯠꯂꯤꯅꯦ ꯃꯤꯡꯁꯦ, ꯑꯩ ꯃꯤꯡꯁꯤꯀꯣ꯫ ꯁꯦꯒꯥ ꯃꯅꯝ ꯅꯝꯊꯤ ꯍꯥꯏꯕ ꯑꯣꯏꯔꯝꯒꯅꯤꯗ꯫ ꯑꯦ, ꯃꯥꯅꯤ, ꯃꯥꯅꯤ, ꯃꯥꯅꯤ꯫ ꯁꯦꯒꯥ ꯀꯥꯏ ꯍꯥꯏꯗꯤ ꯃꯤꯡꯗꯣ꯫ ꯀꯩ ꯍꯥꯏꯇꯥꯔꯦ, ꯑꯩꯈꯣꯏꯒꯤ ꯃꯌꯥꯝ ꯁꯤꯟꯕ ꯊꯨꯡꯅ ꯍꯥꯏꯇꯥꯔꯦ, ꯌꯧꯔꯦ ꯍꯥꯏꯕ ꯑꯩ ꯃꯤꯡꯁꯦ꯫ ꯑꯗꯣ ꯀꯩꯝ ꯈꯜꯂꯨꯅꯨꯀꯣ, ꯅꯣꯏꯅ ꯅꯨꯄꯤ ꯑꯄꯥꯝꯕ ꯂꯩꯇꯥꯔꯁꯨ ꯈꯪꯕ꯭ꯔꯥ, ꯑꯩꯉꯣꯟꯗꯒꯤ ꯂꯧꯕ ꯌꯥꯒꯅꯤ꯫ ꯑꯩꯁꯦ ꯍꯧꯖꯤꯛ ꯈꯪꯕ꯭ꯔꯥ, ꯐꯣꯇꯣꯒ꯭ꯔꯥꯐꯔ, ꯐꯣꯇꯣꯁꯣꯞ ꯑꯝꯇ ꯇꯧꯁꯦ꯫ ꯇꯣꯅꯣꯔꯦꯡ ꯇꯦꯡ, ꯇꯣꯅꯣꯔꯦꯡ ꯇꯦꯡ꯫ ꯐꯣꯟ ꯇꯧꯔꯦ, ꯏꯇꯥꯎꯕꯤ꯫ ꯍꯦꯜꯂꯣ꯫ ꯀꯩꯅꯣ, ꯚꯥꯏ, ꯀꯩꯅꯣ ꯇꯧ꯫ ꯉꯁꯤ ꯄꯤꯔꯛꯑꯅꯤ꯫ ꯄꯤꯔꯛꯑꯅꯤ, ꯑꯩꯈꯣꯏ ꯅꯣꯏꯔꯣꯝꯗ ꯂꯩ꯫ ꯑꯩꯈꯣꯏ ꯂꯥꯛꯑꯕꯅꯦ꯫ ꯚꯥꯏ, ꯚꯥꯏ, ꯑꯩꯈꯣꯏ ꯅꯣꯏꯗ ꯂꯥꯛꯀꯦ ꯂꯩ, ꯇꯧꯔꯝꯃꯤꯅꯦ꯫ ꯂꯩ, ꯂꯩ꯫ ꯚꯥꯏ, ꯉꯁꯤ ꯂꯣꯏꯔꯦ, ꯚꯥꯏ꯫ ꯑꯩ ꯀꯦꯃꯦꯔꯥ ꯊꯨꯒꯥꯏꯒꯅꯨ, ꯚꯥꯏ꯫